ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯃꯣꯅꯥꯂꯤꯀꯥ ꯀꯩꯁꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯄꯤ ꯑꯗꯨꯒꯤ ꯃꯃꯤꯡ ꯂꯩꯁꯥ ꯀꯧꯏ꯫ ꯈꯨꯜꯒꯤ ꯆꯤꯗꯥꯏꯗ ꯍꯧꯕ ꯈꯣꯡꯅꯥꯡ ꯄꯥꯝꯕꯤ ꯃꯈꯣꯡꯗꯨꯗ ꯂꯦꯞꯂꯒ ꯄꯥꯈꯪꯕꯨ ꯉꯥꯏ꯫ ꯃꯍꯥꯛꯀꯤ ꯊꯃꯣꯏꯒꯤ ꯃꯥꯟꯖ ꯑꯗꯨꯕꯨꯗꯤ ꯃꯃꯤꯡꯅ ꯄꯥꯈꯪ ꯀꯧꯕꯅꯤ꯫ ꯂꯩꯁꯥꯒꯤ ꯃꯅꯥꯛꯇ ꯅꯨꯄꯥ ꯑꯃ ꯂꯥꯛꯏ꯫ ꯅꯨꯄꯥ ꯑꯗꯨ ꯄꯥꯈꯪꯅꯤ꯫ "ꯄꯥꯈꯪ, ꯀꯔꯤꯒꯨꯝꯕ ꯃꯤꯔꯩꯕꯥꯛꯇ ꯆꯠꯂꯒ ꯅꯪ ꯑꯩꯕꯨ ꯀꯥꯎꯈꯤꯅꯨ꯫ ꯆꯠꯂꯤꯕ ꯈꯣꯡꯆꯠ ꯑꯁꯤꯗꯤ ꯂꯥꯟꯐꯝꯅꯤ꯫ ꯅꯪꯅ ꯈꯝꯕꯜꯂꯤꯕꯗꯨꯗꯤ ꯅꯨꯡꯁꯤ." ꯄꯥꯈꯪꯒꯤ ꯋꯥꯍꯩꯗꯨꯗ ꯂꯩꯁꯥꯅ ꯃꯨꯟꯅ ꯌꯦꯡꯂꯤꯕꯗꯨ ꯎꯔꯒ ꯄꯥꯈꯪꯅ ꯅꯣꯛꯐꯦꯠ ꯇꯧꯗꯨꯅ, "ꯈꯝꯕꯟꯕ ꯐꯥꯎꯔꯤꯕ ꯊꯃꯣꯏꯗꯣ ꯅꯨꯡꯁꯤꯕꯒꯤ ꯃꯅꯨꯡ ꯆꯜꯂꯤ꯫ ꯅꯪꯅ ꯑꯩꯕꯨ ꯀꯌꯥꯝ ꯅꯨꯡꯁꯤꯖꯕ, ꯅꯆꯤꯜꯗ ꯍꯥꯏꯗ꯭ꯔꯕꯁꯨ ꯅꯪꯒꯤ ꯈꯝꯕꯟꯖꯕ ꯅꯇꯧꯗꯨꯅ ꯍꯥꯏꯔꯤ꯫ ꯂꯩꯁꯥ, ꯅꯪ ꯑꯩꯕꯨ ꯊꯥꯖꯗꯕ꯭ꯔꯅꯦ?" ꯂꯩꯁꯥ ꯃꯄꯤ ꯇꯥꯔꯛꯏ꯫ ꯇꯥꯔꯛꯂꯤꯕ ꯃꯄꯤ ꯑꯗꯨꯕꯨ ꯄꯥꯈꯪꯅ ꯇꯩꯊꯣꯛꯏ꯫ "ꯄꯥꯈꯪ, ꯅꯪꯕꯨ ꯎꯗꯕꯗ ꯑꯩ ꯂꯩꯕ ꯉꯝꯒꯗ꯭ꯔꯥ? ꯆꯠꯇꯕ ꯌꯥꯗꯕꯅꯤ꯫ ꯑꯩꯁꯨ ꯅꯪꯕꯨ ꯊꯥꯗꯣꯛꯅꯤꯡꯗꯦ꯫ ꯑꯩꯒꯤ ꯄꯨꯛꯅꯤꯡꯁꯦ ꯅꯨꯡꯁꯤ꯫ ꯑꯩꯅ ꯅꯪꯕꯨ ꯅꯨꯡꯁꯤ꯫ ꯄꯥꯈꯪ." "ꯂꯩꯁꯥ, ꯅꯪ ꯀꯞꯀꯅꯨ꯫ ꯑꯩ ꯅꯪꯒꯤ ꯅꯥꯛꯇ ꯁꯣꯏꯗꯅ ꯍꯜꯂꯛꯀꯅꯤ꯫ ꯑꯩꯕꯨ ꯉꯥꯏꯕ ꯉꯝꯂꯣꯏꯗ꯭ꯔꯅꯦ? ꯅꯪꯕꯨ ꯉꯥꯏꯅ ꯃꯄꯣꯛ ꯑꯁꯤꯃ ꯀꯦꯝꯂꯕꯁꯨ ꯑꯩ ꯉꯝꯒꯅꯤ ꯄꯥꯈꯪ꯫ ꯑꯩ ꯅꯪꯕꯨ ꯉꯥꯏꯔꯝꯒꯦ꯫ ꯑꯩ ꯁꯣꯏꯗꯅ ꯂꯥꯛꯀꯅꯤ꯫ ꯑꯗꯨꯕꯨ ꯂꯩꯁꯥ, ꯑꯩꯒꯤ ꯍꯛꯆꯥꯡꯅ ꯅꯪꯉꯣꯟꯗꯒꯤ ꯂꯥꯞꯅ ꯆꯠꯂꯕꯁꯨ ꯑꯩꯗꯤ ꯅꯪꯒ ꯃꯇꯝ ꯈꯨꯗꯤꯡ ꯂꯣꯏꯅꯔꯤ꯫ ꯑꯩꯒꯤ ꯊꯃꯣꯏꯗ ꯅꯪꯒꯤ ꯁꯛꯇꯝ ꯂꯥꯜꯂꯤ꯫ ꯑꯩ ꯂꯩꯇꯦ ꯍꯥꯏꯕꯒꯤ ꯅꯨꯡꯉꯥꯏꯇꯕ ꯇꯧꯒꯅꯨ꯫ ꯑꯩꯗꯤ ꯅꯪꯒꯤ ꯊꯃꯣꯏꯗ ꯂꯦꯡꯗꯅ ꯂꯩ." ꯂꯩꯁꯥ ꯃꯄꯨꯛꯅꯤꯡ ꯅꯨꯡꯁꯤꯗꯨꯅ ꯀꯞꯄꯤ꯫ "ꯄꯥꯈꯪ, ꯅꯪꯕꯨ ꯂꯩꯇꯅ ꯑꯩ ꯍꯤꯡꯕ ꯉꯝꯂꯣꯏ꯫ ꯑꯩꯗꯤ ꯂꯦꯡꯗꯅ ꯂꯩꯒꯅꯤ꯫ ꯃꯇꯝ ꯈꯔ ꯂꯥꯞꯅꯕꯗ ꯀꯔꯤꯒꯤ ꯄꯨꯛꯅꯤꯡ ꯍꯟꯊꯔꯤ? ꯑꯩꯗꯤ ꯅꯪꯒꯤ ꯑꯣꯏꯔꯤꯗꯅ꯫ ꯀꯌꯥꯝ ꯀꯨꯏꯅ ꯅꯪꯕꯨ ꯎꯕ ꯐꯪꯂꯣꯏꯗꯒꯦ? ꯀꯌꯥꯝ ꯀꯨꯏꯅ ꯅꯪꯒꯤ ꯈꯣꯟꯖꯦꯜ ꯇꯥꯔꯣꯏꯗꯒꯦ ꯈꯟꯕꯗ ꯑꯩꯒꯤ ꯋꯥꯈꯜꯁꯦ ꯋꯥꯏ꯫ ꯑꯩ ꯊꯨꯅ ꯂꯥꯛꯀꯦ꯫ ꯅꯪꯒꯤ ꯄꯨꯛꯅꯤꯡ ꯊꯦꯝꯂꯒꯦ꯫ ꯉꯁꯤ ꯑꯔꯣꯏꯕ ꯎꯅꯔꯤꯕ ꯈꯣꯡꯅꯥꯡ ꯄꯥꯝꯕꯤ ꯃꯈꯣꯡꯗ ꯅꯪ ꯑꯩꯕꯨ ꯉꯥꯏꯔꯝꯃꯨ꯫ ꯑꯩꯒꯤ ꯃꯥꯏꯀꯩ ꯌꯦꯡꯗꯨꯅ ꯅꯨꯃꯤꯠ ꯀꯌꯥꯅꯤ ꯍꯧꯈ꯭ꯔꯕꯒꯦ ꯈꯨꯠꯁꯥ ꯊꯦꯛꯅ ꯄꯥꯔꯝꯃꯨꯀꯣ꯫ ꯃꯤꯍꯧꯕ ꯀꯅꯥꯒꯤ ꯆꯤꯔꯣꯜ ꯇꯥꯗꯅ ꯑꯩꯕꯨ ꯂꯥꯛꯄ ꯉꯥꯏꯔꯝꯃꯨꯀꯣ ꯂꯩꯁꯥ." ꯄꯥꯈꯪꯅ ꯂꯩꯁꯥꯒꯤ ꯈꯨꯠꯇ ꯁꯅꯥꯔꯩꯒꯤ ꯄꯔꯦꯡ ꯑꯃ ꯊꯝꯂꯒ ꯋꯥꯁꯛꯂꯝꯃꯤ꯫ "ꯑꯩ ꯀꯨꯝꯖꯥ ꯀꯌꯥ ꯍꯜꯂꯛꯇꯕꯁꯨ ꯌꯥꯏ, ꯑꯗꯨꯕꯨ ꯑꯩ ꯅꯣꯡꯃ ꯍꯜꯂꯛꯀꯅꯤ꯫ ꯁꯅꯥꯔꯩ ꯄꯔꯦꯡ ꯑꯁꯦ ꯆꯦꯛꯁꯤꯟꯅ ꯊꯝꯕꯤꯌꯨ꯫ ꯏꯁꯤꯡ ꯆꯥꯏꯗꯨꯅ ꯇꯦꯛꯈꯠꯍꯜꯂꯨ꯫ ꯑꯩꯗꯤ ꯂꯥꯟꯐꯝ ꯀꯌꯥꯗ ꯆꯠꯄꯅꯤ꯫ ꯃꯍꯥꯛꯅ ꯂꯩꯔꯤꯕ ꯃꯈꯩ ꯑꯩ ꯂꯩꯔꯤ, ꯍꯤꯡꯂꯤ ꯍꯥꯏꯅ ꯈꯟꯕꯤꯌꯨ꯫ ꯑꯩꯅ ꯅꯪꯕꯨ ꯂꯧꯕ ꯂꯥꯛꯄꯗ ꯂꯩ ꯄꯔꯦꯡ ꯑꯁꯤ ꯄꯥꯏꯔꯝꯃꯨꯀꯣ꯫ ꯃꯁꯤꯅ ꯅꯪ ꯑꯩꯒꯤ ꯅꯨꯡꯁꯤꯕꯁꯦ ꯀꯌꯥꯃꯨꯛ ꯆꯦꯠꯄ ꯑꯁꯦꯡꯕ ꯅꯨꯡꯁꯤꯕꯒꯤ ꯈꯨꯗꯝ ꯑꯣꯏꯁꯅꯨ." ꯂꯩꯁꯥꯅ ꯂꯩ ꯄꯔꯦꯡ ꯑꯗꯨ ꯃꯨꯟꯅ ꯌꯦꯡꯕꯗ ꯃꯥꯒꯤ ꯃꯃꯤꯠꯇꯒꯤ ꯄꯤ ꯃꯔꯤꯛꯁꯤꯡꯗꯨ ꯁꯅꯥꯔꯩꯗ ꯇꯥꯈꯤ꯫ "ꯂꯪꯂꯥ ꯑꯁꯤꯅ ꯈꯪꯍꯧꯗꯅ ꯇꯠꯈꯤꯕ ꯊꯣꯛꯂꯕꯗꯤ ꯅꯪꯕꯨ ꯂꯩꯇ꯭ꯔꯦ ꯍꯥꯏꯅ ꯑꯩꯅ ꯂꯧꯔꯒꯦ꯫ ꯈꯨꯗꯛ ꯑꯗꯨꯗ ꯑꯩꯁꯨ ꯅꯇꯨꯡ ꯏꯜꯂꯒꯦꯀꯣ ꯄꯥꯈꯪ." ꯄꯥꯈꯪ ꯆꯠꯈ꯭ꯔꯦ, ꯃꯤꯔꯩꯕꯥꯛꯇ ꯆꯠꯈ꯭ꯔꯦ꯫ ꯑꯆꯧꯕ ꯂꯥꯟꯐꯝ ꯑꯃꯒꯤꯗꯃꯛ, ꯉꯁꯤ ꯍꯌꯦꯡ ꯇꯝꯕ ꯉꯝꯗꯕ ꯂꯥꯟꯐꯝ ꯑꯃꯒꯤꯗꯃꯛ ꯊꯋꯥꯏ ꯈꯨꯕꯥꯛꯇ ꯍꯥꯞꯇꯨꯅ ꯊꯃꯣꯏꯗ ꯂꯩꯁꯥꯒꯤ ꯅꯨꯡꯁꯤꯕ ꯄꯨꯝꯕ ꯄꯨꯗꯨꯅ ꯃꯍꯥꯛ ꯆꯠꯈꯤ꯫ ꯄꯥꯈꯪ ꯆꯠꯈ꯭ꯔꯕ ꯃꯇꯨꯡ ꯂꯩꯁꯥꯅ ꯄꯥꯈꯪꯕꯨ ꯅꯤꯡꯁꯤꯡꯗꯨꯅ ꯅꯨꯃꯤꯠ ꯈꯨꯗꯤꯡꯒꯤ ꯈꯣꯡꯅꯥꯡ ꯄꯥꯝꯕꯤ ꯃꯈꯣꯡꯗ ꯉꯥꯏꯈꯤ꯫ ꯄꯥꯈꯪꯅ ꯆꯠꯈꯤꯕ ꯅꯨꯃꯤꯠ ꯃꯁꯤꯡ ꯄꯥꯕꯗ ꯈꯨꯠꯁꯥ ꯑꯗꯨ ꯆꯣꯛꯊꯕ ꯂꯩꯈꯤꯗꯦ꯫ ꯄꯥꯈꯪꯒꯤ ꯃꯥꯏꯀꯩ ꯌꯦꯡꯂꯤꯕ ꯃꯤꯠꯌꯦꯡ ꯑꯗꯨ ꯍꯣꯡꯈꯤꯗꯦ꯫ "ꯄꯥꯈꯪ, ꯅꯪ ꯍꯜꯂꯛꯈꯤꯅꯤ ꯍꯥꯏꯕ ꯊꯥꯖꯅ ꯑꯩꯅ ꯅꯪꯕꯨ ꯉꯥꯏꯔꯤ꯫ ꯅꯪ ꯁꯣꯏꯗꯅ ꯍꯜꯂꯛꯎꯀꯣ." ꯈꯣꯡꯅꯥꯡ ꯄꯥꯝꯕꯤ ꯃꯈꯣꯡ ꯑꯗꯨꯗ ꯐꯝꯅ ꯐꯝꯅ ꯍꯧꯈꯤꯕ ꯋꯥꯔꯤꯗ ꯂꯩꯁꯥ ꯃꯍꯥꯛꯀ ꯄꯥꯈꯪꯒ ꯀꯌꯥꯝ ꯅꯨꯡꯁꯤꯅꯈꯤꯕ ꯑꯗꯨ ꯄꯨꯝꯕ ꯅꯤꯡꯁꯤꯡꯂꯛꯏ꯫ "ꯂꯩꯁꯥ, ꯑꯩꯗꯤ ꯅꯪꯁꯤ ꯌꯥꯝꯅ ꯉꯛꯏ." "ꯑꯩꯕꯨꯗꯤ ꯀꯔꯤꯒꯤ ꯉꯛꯄꯤꯔꯤꯕ?" "ꯉꯛꯂꯤꯅꯤꯗꯅ꯫ ꯃꯔꯝꯕꯨ ꯀꯔꯤꯅꯣ?" "ꯁꯨꯝ ꯈꯜꯂꯤꯅꯤ." "ꯀꯔꯤ ꯈꯜꯂꯤꯕ? ꯅꯪꯕꯨ ꯂꯩꯋꯥꯒ ꯍꯩꯕ꯭ꯔꯣ? ꯀꯔꯤ ꯇꯧꯔꯒꯦ? ꯑꯩꯒꯤ ꯊꯃꯣꯏꯁꯤꯗ ꯅꯪꯅ ꯂꯩꯋꯥꯒ ꯇꯧꯈꯤꯕ꯭ꯔꯥ ꯆꯤꯡꯅꯔꯤꯕ?" "ꯆꯤꯡꯅꯕꯒ ꯄꯣꯛꯄꯤꯔꯅꯨ ꯈꯤꯠ꯫ ꯆꯤꯡꯅꯔꯤ ꯑꯩꯗꯤ ꯀꯩꯗꯧꯁꯤꯒꯦ? ꯀꯝꯗꯧꯁꯤꯒꯦ? ꯅꯊꯃꯣꯏ ꯋꯥꯔꯛꯆꯕ ꯍꯩꯇ꯭ꯔꯒ ꯅꯨꯄꯤ ꯃꯆꯥ ꯏꯔꯥꯜ ꯁꯤꯕꯤꯅꯣ꯫ ꯑꯩꯅ ꯁꯤꯕ ꯅꯔꯥꯜ ꯅꯠꯇꯦꯅꯦ, ꯅꯪꯒꯤ ꯑꯁꯦꯡꯕ ꯅꯔꯥꯜꯅꯤ." "ꯑꯦ, ꯀꯔꯝꯕ ꯑꯩꯒꯤ ꯏꯔꯥꯜ ꯑꯣꯏꯗꯧꯔꯤꯕ? ꯍꯥꯏꯌꯨꯅꯦ." "ꯅꯪꯕꯨ ꯀꯅꯥꯅ ꯅꯨꯡꯁꯤꯔꯝꯃꯣ ꯍꯥꯏꯒꯦ? ꯃꯥꯏꯗ." "ꯅꯪꯕꯨ ꯀꯅꯥꯅ ꯌꯦꯡꯅꯤꯡꯂꯝꯃꯣ ꯍꯥꯏꯒꯦ? ꯂꯥꯏꯕ ꯇꯥꯅꯤꯡꯗꯦꯗ."
Nangbu kanana aina khoidabi oiramu haige. Tanjay awoiba. Yam awoibaro. Awoini. Nangbu yam taningdrabra. Adubu ai taridana. Tade haiba nataba. Ikong pali taningdradi chatkinidana. Chatrisinadi mayramdudi nangnasu hena khangliba natro. Khangde. Khangdrabadi hena phare. Karida phariba. Ai chatlage. Hausikta taninge hairaga ai wari loidringai chatlagero. Aibu taninge haikibra. Haidrasu khagi. Hausikta khangde haikida. Aigi laisana magi pakhangda oinarap tawna paithok paisin tawbado. Yam yenginglakpagi wani. Numit adu ningsing laisa nokphet tawi. Pakhang. Nangna ibu asong ngawhanduna thambiri. Nangi wakalda. Aigi thawai pukningna lukre. Ahing nungtil mafam marang khangdana kauri. Pakhang. Ay nangbu ngairi. Nang soidana halakini. Sanaray pareng ado ising sai tekna nangna layna buhotnay kayambu kuina yaruni. Laysu mangsilakli, layna kang silakli, laysa pukning laytadi. Sanaray maruna nung shiraba khongnang pambigi akoybado hunki. Sanaray na koyna hoduna ningthina satli laykol amagum ningthiri mafam mado laysagi pothaphamni. Kumza ahum phawba pakhang halakjri. Laysana numidang khongnang pambi makhada phamduna pakhangi maikay yengduna ngayrami. Pamu mapaw ngaina isay kaya sakhi. Nungju ahing kaya shu nong lay shahum phangla shu lay sa pukning undana pakhang nang bungay riye sana kong nang na Sakhi oi kraba aigi thamoy ashina nang bukaw ba laytana nang bu nungshina latli nang bu nungshina Mathangi numit amada kulgi nupi amana asumna hai. Laisa nangi pakhang adubu awangi lanphamda mangkrabra. Mabungaiduna matam kaya haukre. Nang wakalama khanba phare. Masida laisa na waphamdu kanthoptuna khumni. Aigi pakhangna aigoda wasakpani. Mahak soidan halakini. Aigi nakta lakini. Hairam laga laisa satki kulgi mi makaina asumna hainai. Laisa aibise pakhangi wakalda ngawi kuire mahakna sumna leiriba. Pakhangbu halakidro aidi thazade. Halake hairabadi nahan halakpa yare. Chatminakiba miyoising halakpasu yauri. Nongma laisana lanmi amagi yumda chatli mahaki pakhangi mapaw hangsai. Yumsibu kana leibage. Taibo sauba leitabra. Mahaki nupi thurai. Pema kari haigadabano. Inama ay taibo saubo amukta unazage haiduna. Yani sumda kakhalau phamu. Laisa phamthei aduga hangi. Taibo sau masabu laibidabra. Masadi thabak ama sathoki. Aruba wafam oidrabadi aingona sum hairamba yabra. Taibo sauda paw matang hangjaningba. Inamana khanglaru. Ay kona muk laksage. Horen taibo sauda ay laklami tambiru. Kanani hayuge. Inama aigi ming laisa kawi. Taibo sauni hena khanglabani. Laisa laklami haina inamana tambiru. Sibudi tamlagi. Adubu karinomtang sakisi yumda lakpani. Yani inama ay sajararoi. Inamisal samina kisi kaidoke. Inama ay kona sarage. Inamagasu khangnarabani na kona muklage. Kasigidi hankrage. Taibo sauda tambiro chalukigi. Nongma tadaga puna laibiram. Phare. Inamasu lehaure ko. Laisa satki adubu ibo sauna wari saba phangkide. Pakhang uningbana laisa laitaba ngamde. Mahagi mapaw ngaina laisa kumpham homkide. Adubu pakhangi mapaw takheje laisa angawbi oiki. Ahing ama mahakkapi. Pakhang kumja ahum hilba pauba.
ꯅꯪꯒꯤ ꯅꯄꯥꯎ ꯑꯃ ꯇꯥꯈꯤꯗꯔꯦ ꯆꯠꯃꯤꯟꯅꯈꯤꯕ ꯃꯈꯣꯏꯅ ꯍꯜꯂꯛꯂꯕꯁꯨ ꯅꯪꯒꯤ ꯈꯣꯡꯒꯨꯜꯗꯤ ꯎꯈꯤꯗ꯭ꯔꯦ ꯄꯥꯈꯪ ꯅꯪꯕꯨ ꯉꯥꯏꯕꯗ ꯑꯩꯗꯤ ꯆꯣꯛꯊꯕ ꯐꯥꯎꯔꯛꯂꯤ ꯅꯪ ꯂꯥꯛꯑꯣ ꯄꯥꯈꯪ ꯅꯪꯒꯤ ꯅꯄꯥꯎ ꯇꯥꯅꯤꯡꯕꯅ ꯑꯩꯗꯤ ꯉꯥꯎꯔꯦ ꯅꯍꯥꯛ ꯑꯩꯕꯨ ꯀꯥꯎꯔꯕ꯭ꯔꯥ ꯑꯩꯕꯨ ꯀꯔꯤꯁꯨ ꯅꯤꯡꯁꯤꯡꯗ꯭ꯔꯕ꯭ꯔꯥ ꯂꯩꯁꯥ ꯃꯄꯤ ꯇꯩꯊꯣꯛꯂꯒ ꯑꯩꯗꯤ ꯅꯪꯒꯤ ꯋꯥꯈꯜꯗ ꯑꯉꯥꯎꯕꯤ ꯑꯣꯏꯔꯤ ꯅꯨꯡꯁꯤꯕ ꯑꯁꯤꯅ ꯑꯁꯨꯝꯅ ꯉꯥꯎꯏ ꯍꯥꯏꯕꯁꯦ ꯅꯪꯕꯨ ꯅꯨꯡꯁꯤꯖꯔꯨꯕ ꯑꯁꯤꯅ ꯈꯪꯂꯦ ꯑꯩ ꯉꯥꯎꯔꯦ ꯑꯩ ꯅꯪꯕꯨ ꯅꯨꯡꯁꯤꯌꯦ ꯄꯥꯈꯪ ꯂꯩꯁꯥ ꯉꯁꯤꯗꯤ ꯌꯥꯝꯅ ꯀꯞꯄꯤ ꯑꯩ ꯉꯥꯏꯒꯦ ꯑꯩ ꯅꯪꯕꯨ ꯑꯗꯨꯝ ꯉꯥꯏꯒꯦ ꯅꯪꯕꯨ ꯉꯥꯏꯅ ꯑꯩꯒꯤ ꯄꯨꯟꯁꯤ ꯀꯦꯝꯂꯕꯁꯨ ꯑꯩ ꯅꯪꯕꯨ ꯉꯥꯏꯈꯤꯅꯤ ꯉꯥꯏꯅ ꯉꯥꯏꯅ ꯀꯨꯝꯖꯥ ꯀꯌꯥ ꯍꯧꯈꯤ ꯀꯨꯝꯖꯥ 4 ꯁꯨꯔꯕ ꯃꯇꯝ ꯑꯗꯨꯗ ꯅꯣꯡꯅ ꯆꯤꯛꯅ ꯁꯨꯕ ꯅꯨꯃꯤꯗꯥꯡ ꯑꯃꯗ ꯂꯩꯕꯥꯛ ꯉꯥꯛꯄ ꯃꯄꯨ ꯑꯃꯅ ꯂꯩꯁꯥꯒꯤ ꯌꯨꯝꯗ ꯄꯥꯎ ꯄꯨꯔꯛꯈꯤ ꯌꯨꯝꯁꯤꯕꯨ ꯀꯅꯥ ꯂꯩꯕꯒꯦ ꯊꯣꯡ ꯑꯃꯨꯛꯇ ꯍꯥꯡꯕꯤꯌꯨ ꯂꯩꯁꯥ ꯊꯣꯔꯛꯇꯨꯅ ꯊꯣꯡ ꯍꯥꯡꯉꯤ ꯉꯛꯅ ꯍꯪꯉꯤ ꯀꯅꯥ ꯑꯣꯏꯔꯕꯅꯣ ꯑꯩ ꯂꯨꯆꯤꯡꯕꯅꯤ ꯑꯩꯒꯤ ꯌꯨꯝꯁꯤꯗꯅ ꯀꯔꯤ ꯃꯔꯝꯒꯤ ꯅꯨꯃꯤꯗꯥꯡ ꯑꯁꯤꯗ ꯂꯥꯟꯅ ꯂꯧꯕꯤꯒꯅꯨ ꯄꯥꯎ ꯑꯃꯇꯪ ꯇꯝꯂꯝꯒꯦ ꯍꯥꯏꯗꯨꯅ ꯂꯥꯛꯆꯕꯅꯤ ꯂꯩꯁꯥ ꯑꯣꯏꯕꯤꯔꯕ꯭ꯔꯥ ꯅꯠꯇ꯭ꯔꯒꯅ ꯏꯁꯥꯃꯛꯅꯤ ꯀꯔꯝꯕ ꯄꯥꯎ ꯂꯩꯁꯥ ꯋꯥꯈꯜꯗ ꯆꯤꯡꯅꯕ ꯑꯃꯒ ꯂꯣꯏꯅꯅ ꯃꯍꯥꯛꯀꯤꯔ ꯄꯥꯈꯪꯅ ꯑꯩꯕꯨ ꯍꯪꯂꯛꯄ꯭ꯔꯥ ꯃꯁꯤ ꯅꯠꯇ꯭ꯔꯕꯗꯤ ꯀꯔꯤ ꯄꯥꯎ ꯃꯍꯥꯛꯀꯤ ꯄꯥꯎ ꯅꯠꯇꯕ ꯄꯥꯎ ꯑꯩꯉꯣꯟꯗ ꯇꯝꯂꯅꯕ ꯂꯩꯇꯦ ꯄꯥꯈꯪꯗꯨ ꯀꯝꯗꯧꯔꯤ ꯃꯍꯥꯛꯅ ꯑꯩꯕꯨ ꯅꯤꯡꯁꯤꯡꯉꯤ ꯁꯣꯟꯕ꯭ꯔꯥ ꯃꯍꯥꯛ ꯍꯜꯂꯛꯂꯕ꯭ꯔꯥ ꯄꯥꯈꯪꯗꯤ ꯑꯋꯥꯡꯒꯤ ꯂꯥꯟꯐꯝꯗ ꯑꯊꯧꯕ ꯑꯣꯏꯅ ꯂꯩꯈꯤꯗ꯭ꯔꯦ ꯃꯍꯥꯛꯀꯤ ꯈꯣꯡꯆꯠ ꯑꯔꯣꯏꯕ ꯑꯣꯏꯈ꯭ꯔꯦ ꯃꯍꯥꯛ ꯍꯜꯂꯛꯂꯔꯣꯏ ꯂꯩꯁꯥ ꯋꯥꯈꯜ ꯁꯣꯏꯔꯕꯒꯨꯝ ꯇꯨꯃꯤꯟ ꯂꯩꯈꯤ ꯂꯨꯆꯤꯡꯕꯗꯨ ꯆꯠꯈꯤ ꯂꯩꯁꯥꯒꯤ ꯃꯈꯨꯠꯇ ꯂꯩꯔꯤꯕ ꯁꯅꯥꯔꯩ ꯄꯔꯦꯡꯗꯨ ꯌꯦꯛꯅꯕ ꯑꯣꯏꯔꯗ꯭ꯔꯥ ꯃꯍꯥꯛ ꯀꯞꯈꯤ ꯑꯗꯨꯕꯨ ꯊꯥꯖꯕ ꯉꯝꯈꯤꯗꯦ ꯃꯍꯥꯛꯅ ꯈꯣꯡꯅꯥꯡ ꯄꯥꯝꯕꯤ ꯃꯈꯣꯡꯗ ꯆꯠꯂꯒ ꯅꯣꯡ ꯃꯔꯛ ꯑꯗꯨꯗ ꯄꯦꯟꯅ ꯀꯞꯈꯤ ꯄꯥꯈꯪ ꯅꯪꯅ ꯍꯥꯏꯔꯝꯃꯤ ꯑꯩꯅ ꯅꯪꯕꯨ ꯉꯥꯏꯔꯝꯃꯣ ꯍꯥꯏꯗꯅ ꯉꯁꯤ ꯐꯥꯎꯕ ꯑꯩ ꯉꯥꯏꯔꯤ ꯑꯗꯨꯕꯨ ꯅꯪꯗꯤ ꯂꯥꯛꯇꯦ ꯅꯪ ꯑꯩꯕꯨ ꯀꯥꯎꯔꯕ꯭ꯔꯥ ꯑꯩꯒꯤ ꯈꯨꯠꯇ ꯊꯝꯗꯨꯅ ꯅꯪꯅ ꯋꯥꯁꯛꯂꯝꯕ ꯁꯅꯥꯔꯩ ꯄꯔꯦꯡ ꯂꯩꯔꯤ ꯅꯪ ꯂꯩꯔꯤ ꯍꯥꯏꯕ ꯑꯩ ꯈꯪꯉꯤ ꯅꯪꯅ ꯑꯩꯒꯤ ꯅꯥꯛꯇ ꯂꯥꯛꯇ꯭ꯔꯕꯁꯨ ꯑꯩꯗꯤ ꯅꯪꯕꯨ ꯊꯤꯕ ꯂꯥꯛꯀꯅꯤ ꯄꯥꯈꯪ ꯑꯗꯨꯕꯨ ꯂꯩꯁꯥ ꯉꯁꯤꯗꯤ ꯄꯥꯈꯪꯕꯨ ꯉꯥꯏꯕꯗ ꯆꯣꯛꯊꯔꯗꯨꯅ ꯄꯦꯟꯅ ꯀꯞꯄꯤ ꯃꯍꯥꯛꯀꯤ ꯅꯤꯡꯖꯕ ꯃꯍꯥꯛꯄꯨ ꯉꯥꯏꯖꯕꯗꯨꯗꯤ ꯄꯨꯟꯁꯤꯒꯤꯅꯤ ꯃꯍꯥꯛꯀꯤ ꯊꯃꯣꯏ ꯃꯍꯥꯛꯀꯤ ꯅꯨꯡꯁꯤꯕꯗꯨꯗꯤ ꯂꯦꯡꯗꯕꯅꯤ ꯄꯥꯈꯪ ꯂꯩꯈꯤꯗ꯭ꯔꯦ ꯍꯥꯏꯕ ꯄꯥꯎ ꯑꯃꯠꯇ ꯅꯠꯇꯦ ꯄꯥꯎ ꯀꯌꯥ ꯂꯥꯛꯈꯤ ꯆꯤꯊꯤ ꯀꯌꯥ ꯐꯪꯈꯤ ꯑꯗꯨꯕꯨ ꯊꯥꯖꯗꯦ ꯂꯩꯁꯥꯒꯤ ꯊꯃꯣꯏꯅ ꯃꯗꯨꯕꯨ ꯈꯛ ꯌꯥꯕ ꯉꯝꯈꯤꯗꯦ ꯃꯍꯥꯛꯀꯤ ꯋꯥꯈꯜꯅ ꯆꯞ ꯌꯨꯡꯅ ꯈꯜꯂꯤ ꯉꯁꯤꯁꯨ ꯄꯥꯈꯪ ꯂꯩꯔꯤ ꯁꯅꯥꯔꯩ ꯄꯔꯦꯡ ꯑꯗꯨꯕꯨ ꯌꯦꯡꯗꯨꯅ ꯃꯤꯑꯣꯏ ꯀꯌా ꯑꯃꯅ ꯂꯩꯁꯥꯒꯤ ꯄꯨꯛꯅꯤꯡ ꯊꯦꯝꯗꯨꯅ ꯑꯁꯨꯝꯅ ꯍꯥꯏ ꯂꯩꯁꯥ ꯄꯨꯝꯅꯃꯛ ꯂꯥꯏꯕꯛꯀꯤ ꯋꯥ ꯀꯥꯎꯊꯣꯛ ꯅꯪꯅ ꯑꯃꯨꯛ ꯉꯥꯏꯔꯨꯗꯅ ꯃꯍꯥꯛ ꯂꯥꯛꯂꯒꯗꯕ ꯂꯩꯇ꯭ꯔꯦ ꯃꯁꯤꯗ ꯂꯩꯁꯥꯅ ꯑꯁꯨꯝꯅ ꯍꯦꯛ ꯈꯨꯝꯃꯤ ꯃꯍꯥꯛ ꯁꯣꯏꯗꯅ ꯂꯥꯛꯀꯅꯤ ꯃꯥꯅ ꯑꯩꯉꯣꯟꯗ ꯋꯥꯁꯛꯂꯝꯃꯤ ꯋꯥꯁꯛ ꯑꯗꯣ ꯑꯔꯥꯏꯕ ꯅꯠꯇꯦ ꯊꯃꯣꯏ ꯑꯅꯤ ꯑꯃꯗꯤ ꯂꯥꯏꯑꯣꯏꯔꯕ ꯁꯅꯥ ꯈꯣꯡꯅꯥꯡꯅ ꯁꯥꯈꯤꯅꯤ ꯋꯥꯁꯛ ꯑꯗꯣ ꯃꯍꯥꯛꯅ ꯁꯣꯏꯗꯅ ꯉꯥꯛꯀꯅꯤ ꯂꯩꯁꯥ ꯅꯪ ꯉꯥꯎꯔꯦ ꯂꯩꯁꯥ ꯉꯥꯎꯔꯦ ꯑꯩꯗꯤ ꯉꯥꯎꯕ ꯀꯨꯏꯔꯦ ꯂꯩꯁꯥꯒꯤ ꯄꯨꯟꯁꯤꯗꯤ ꯍꯦꯛ ꯍꯧꯔꯛꯄꯗꯒꯤ ꯉꯥꯎꯔꯕꯅꯤ ꯄꯥꯈꯪꯗ ꯉꯥꯎꯖꯕꯤ ꯑꯩꯕꯨ ꯀꯔꯤꯒꯤꯅꯣ ꯅꯣꯏ ꯃꯌꯥꯝ ꯆꯪꯗꯅ ꯑꯩꯕꯨ ꯋꯥꯈꯜ ꯍꯣꯡꯂꯨ ꯇꯛꯂꯤꯕ ꯁꯤꯈ꯭ꯔꯕ ꯃꯤꯕꯨ ꯀꯅꯥꯅ ꯑꯃꯨꯛ ꯍꯜꯂꯛꯄꯒꯦ ꯑꯗꯨꯕꯨ ꯃꯍꯥꯛꯇꯤ ꯁꯤꯗꯤ ꯑꯩꯒꯤ ꯄꯥꯈꯪꯗꯤ ꯁꯤꯗꯤꯌꯦ ꯂꯩꯁꯥ ꯀꯟꯅ ꯑꯃꯨꯛ ꯂꯥꯎꯈꯠꯂꯛꯏ ꯁꯤꯗꯤ ꯑꯩꯒꯤ ꯄꯥꯈꯪ ꯁꯤꯗꯤꯌꯦ ꯂꯩꯁꯥ ꯀꯞꯇꯨꯅ ꯆꯦꯟꯈꯤ ꯁꯅꯥꯔꯩ ꯄꯔꯦꯡ ꯑꯗꯨ ꯀꯣꯟꯗꯨꯅ ꯀꯞꯄꯤ ꯋꯥꯁꯛꯀꯤ ꯊꯧꯔꯤ ꯑꯣꯏꯔꯤꯕ ꯁꯅꯥꯔꯩ ꯅꯨꯡꯁꯤꯒꯤ ꯊꯧꯔꯤ ꯑꯣꯏꯔꯤꯕ ꯂꯩ ꯄꯔꯦꯡ ꯅꯈꯣꯏꯅꯁꯨ ꯑꯩꯕꯨ ꯃꯤꯅꯝꯂꯕ꯭ꯔꯥ ꯊꯃꯣꯏ ꯑꯅꯤꯕꯨ ꯄꯨꯜꯂꯤꯕ ꯂꯪꯂꯥꯟ ꯅꯪꯅ ꯑꯃꯨꯛꯇ ꯍꯥꯏꯌꯨ ꯑꯩꯒꯤ ꯄꯥꯈꯪ ꯍꯜꯂꯛꯈꯤꯅꯤ ꯃꯍꯥꯛ ꯁꯣꯏꯗꯅ ꯂꯥꯛꯈꯤꯅꯤ ꯃꯈꯨꯠꯅ ꯂꯦꯡꯂꯝꯕ ꯁꯅꯥꯔꯩ ꯄꯔꯦꯡ ꯃꯍꯥꯛꯅ ꯑꯩꯉꯣꯟꯗ ꯄꯤꯔꯝꯕꯗꯣ ꯆꯦꯛꯁꯤꯟꯅ ꯊꯝꯃꯨ ꯍꯥꯏꯔꯝꯕ ꯑꯩꯗꯤ ꯉꯁꯤꯁꯨ ꯀꯥꯎꯗꯔꯤ ꯁꯣꯏꯗꯅ ꯍꯜꯂꯛꯈꯤꯅꯤ ꯋꯥꯁꯛꯂꯝꯕꯗꯣ ꯋꯥꯁꯛ ꯑꯗꯣ ꯀꯥꯛꯂꯝꯈꯤꯒꯗ꯭ꯔꯥ ꯃꯍꯥꯛꯅ ꯑꯩꯕꯨ ꯀꯥꯎꯔꯝꯂꯣꯏ ꯍꯥꯏꯌꯨꯕ ꯁꯅꯥꯔꯩ ꯃꯍꯥꯛꯅ ꯑꯩꯕꯨ ꯅꯨꯡꯁꯤꯕꯅꯤ ꯂꯩꯁꯥ ꯃꯤꯀꯨꯞ ꯑꯗꯨꯗ ꯅꯤꯡꯁꯤꯡꯂꯛꯏ ꯄꯥꯈꯪꯅ ꯂꯩꯁꯥꯒꯤ ꯈꯨꯠꯇ ꯁꯅꯥꯔꯩꯒꯤ ꯄꯔꯦꯡ ꯑꯃ ꯊꯝꯂꯒ ꯋꯥꯁꯛꯂꯝꯃꯤ ꯑꯩ ꯀꯨꯝꯖꯥ ꯀꯌꯥ ꯍꯜꯂꯛꯇꯕꯁꯨ ꯌꯥꯏ
ꯑꯗꯨꯕꯨ ꯑꯩ ꯅꯣꯡꯃ ꯍꯜꯂꯛꯀꯅꯤ ꯁꯅꯥꯔꯩ ꯄꯔꯦꯡ ꯑꯁꯤ ꯆꯦꯛꯁꯤꯟꯅ ꯊꯝꯕꯤꯌꯨ ꯏꯁꯤꯡ ꯆꯥꯏꯗꯨꯅ ꯇꯦꯛꯈꯠꯍꯜꯂꯨ ꯑꯩꯗꯤ ꯂꯥꯟꯐꯝ ꯀꯌꯥꯗ ꯆꯠꯄꯅꯤ ꯃꯍꯥꯛꯅ ꯂꯩꯔꯤꯕ ꯃꯈꯩ ꯑꯩ ꯂꯩꯔꯤ ꯍꯤꯡꯂꯤ ꯍꯥꯏꯅ ꯈꯟꯕꯤꯌꯨ ꯑꯩꯅ ꯅꯪꯕꯨ ꯂꯧꯕ ꯂꯥꯛꯄꯗ ꯂꯩ ꯄꯔꯦꯡ ꯑꯁꯤ ꯄꯥꯏꯔꯝꯃꯨꯀꯣ ꯃꯁꯤꯅ ꯅꯪ ꯑꯩꯒꯤ ꯅꯨꯡꯁꯤꯕꯁꯦ ꯀꯌꯥꯃꯨꯛ ꯆꯦꯠꯄ ꯑꯁꯦꯡꯕ ꯅꯨꯡꯁꯤꯕꯒꯤ ꯈꯨꯗꯝ ꯑꯣꯏꯁꯅꯨ ꯂꯩꯁꯥꯅ ꯂꯩ ꯄꯔꯦꯡ ꯑꯗꯨ ꯃꯨꯟꯅ ꯌꯦꯡꯕꯗ ꯃꯥꯒꯤ ꯃꯤꯠꯇꯒꯤ ꯄꯤ ꯃꯔꯤꯛꯁꯤꯡꯗꯨ ꯁꯅꯥꯔꯩꯗ ꯇꯥꯈꯤ ꯂꯪꯂꯥ ꯑꯁꯤꯅ ꯈꯪꯍꯧꯗꯅ ꯇꯠꯈꯤꯕ ꯊꯣꯛꯂꯕꯗꯤ ꯅꯪꯕꯨ ꯂꯩꯇ꯭ꯔꯦ ꯍꯥꯏꯅ ꯑꯩꯅ ꯂꯧꯔꯒꯦ ꯈꯨꯗꯛ ꯑꯗꯨꯗ ꯑꯩꯁꯨ ꯅꯇꯨꯡ ꯏꯜꯂꯛꯀꯦꯀꯣ ꯄꯥꯈꯪ ꯂꯩꯁꯥ ꯃꯄꯤꯗꯨ ꯐꯠ ꯇꯩꯊꯣꯛꯂꯒ ꯑꯩ ꯅꯪꯒꯤ ꯋꯥꯍꯩ ꯅꯤꯡꯁꯤꯡꯂꯤ ꯄꯥꯈꯪ ꯑꯩ ꯅꯪꯕꯨ ꯊꯥꯖꯩ ꯑꯩ ꯅꯪꯕꯨ ꯊꯤꯈꯤꯅꯤ ꯑꯩ ꯅꯪꯕꯨ ꯉꯥꯏꯈꯤꯅꯤ ꯂꯩꯁꯥ ꯃꯥꯒꯤ ꯆꯣꯛꯊꯕ ꯄꯨꯝꯕ ꯀꯣꯛꯂꯕꯒꯨꯝ ꯃꯐꯝ ꯈꯪꯗ ꯄꯥꯈꯪꯒꯤ ꯃꯥꯏꯀꯩ ꯊꯤꯔꯤ ꯃꯍꯥꯛꯀ ꯁꯣꯏꯗꯅ ꯎꯅꯈꯤꯒꯅꯤ ꯍꯥꯏꯕꯒꯤ ꯊꯥꯖꯕꯒ ꯂꯣꯏꯅꯅ ꯄꯥꯈꯪꯕꯨ ꯊꯤꯕ ꯍꯧꯔꯛꯏ ꯅꯨꯄꯤ ꯃꯍꯥꯛꯅ ꯀꯗꯥꯏ ꯌꯧꯅ ꯊꯤꯔꯨꯅꯤ ꯀꯌꯥ ꯂꯥꯞꯅ ꯆꯠꯂꯨꯅꯤ ꯃꯍꯥꯛꯅ ꯊꯤꯔꯨꯕ ꯃꯐꯝ ꯈꯨꯗꯤꯡꯗꯗꯤ ꯃꯍꯥꯛ ꯄꯥꯈꯪ ꯑꯗꯨ ꯂꯩꯔꯝꯗ꯭ꯔꯦ ꯊꯤꯕ ꯌꯥꯕ ꯊꯤꯖꯕꯒꯤ ꯃꯍꯩ ꯐꯪꯗ꯭ꯔꯕꯤ ꯂꯩꯁꯥꯗꯨ ꯅꯨꯃꯤꯠ ꯈꯨꯗꯤꯡꯒꯤ ꯈꯣꯡꯅꯥꯡ ꯄꯥꯝꯕꯤ ꯃꯈꯣꯡꯗ ꯐꯝꯗꯨꯅ ꯄꯥꯈꯪꯕꯨ ꯉꯥꯏꯗꯨꯅ ꯂꯩꯈꯤ ꯃꯍꯥꯛꯀꯤ ꯃꯄꯥꯎ ꯇꯥꯅꯤꯡꯕꯅ ꯉꯥꯎꯔꯕꯤ ꯂꯩꯁꯥ ꯑꯗꯨ ꯀꯨꯝꯖꯥ ꯀꯌꯥ ꯍꯧꯈ꯭ꯔꯦ ꯄꯥꯈꯪꯒꯤ ꯃꯄꯥꯎ ꯇꯥꯔꯛꯇꯕ ꯑꯗꯨꯕꯨ ꯀꯥꯎꯗ꯭ꯔꯤ ꯊꯃꯣꯏꯗ ꯅꯤꯜꯂꯤꯕ ꯃꯍꯥꯛꯀꯤ ꯈꯣꯟꯖꯦꯜ ꯃꯨꯠꯄ ꯅꯥꯏꯗ꯭ꯔꯕ ꯃꯍꯥꯛꯀꯤ ꯁꯛꯇꯝ ꯑꯗꯨꯁꯨ ꯅꯤꯡꯁꯤꯡꯂꯤ ꯂꯩꯁꯥ ꯇꯁꯦꯡꯅ ꯉꯥꯎꯔꯦ ꯄꯥꯈꯪ ꯃꯥꯇꯕꯨ ꯅꯨꯡꯁꯤꯕꯗ ꯃꯍꯥꯛ ꯉꯥꯎꯔꯦ ꯌꯨꯝꯗ ꯍꯟꯖꯤꯟꯕ ꯀꯥꯎꯔꯦ ꯃꯈꯣꯏꯅ ꯂꯥꯛꯇꯨꯅ ꯀꯧꯔꯕꯁꯨ ꯍꯟꯗ꯭ꯔꯦ ꯈꯣꯡꯅꯥꯡ ꯃꯈꯣꯡꯗꯒꯤ ꯂꯦꯡꯗꯔꯦ ꯁꯅꯥꯔꯩ ꯄꯔꯦꯡ ꯑꯗꯨꯅ ꯃꯍꯥꯛꯀꯤ ꯊꯋꯥꯏ ꯃꯤꯀꯨꯞ ꯑꯃ ꯊꯥꯗꯕꯅꯤ ꯆꯥꯗꯕꯅ ꯃꯁꯥꯗꯨ ꯁꯣꯛꯆꯤꯜꯂꯦ ꯐꯖꯕ ꯃꯁꯛ ꯃꯛꯁꯤꯜꯂꯛꯂꯦ ꯃꯃꯤꯠ ꯑꯅꯤꯅ ꯃꯤꯠꯐꯝ ꯇꯥꯔꯦ ꯀꯨꯆꯨ ꯇꯥꯏꯐꯦꯠ ꯇꯥꯈ꯭ꯔꯦ ꯁꯔꯨꯗ ꯎꯟꯁꯥꯅ ꯀꯨꯞꯄꯒꯨꯝ ꯃꯌꯥꯡ ꯀꯪꯇ꯭ꯔꯤꯛ ꯀꯪꯈ꯭ꯔꯦ ꯑꯍꯤꯡ ꯑꯗꯨꯗ ꯂꯩꯁꯥꯅ ꯃꯍꯥꯛꯀꯤ ꯊꯋꯥꯏ ꯁꯅꯥꯔꯩ ꯄꯔꯦꯡ ꯑꯗꯨꯗ ꯌꯦꯡꯗꯨꯅ ꯄꯥꯈꯪ ꯑꯩ ꯉꯁꯤꯁꯨ ꯅꯪꯕꯨ ꯉꯥꯏꯔꯤ ꯍꯣꯜꯂꯤꯕ ꯅꯤꯡꯁꯥ ꯁꯣꯔ ꯑꯁꯤꯅ ꯂꯦꯞꯇ꯭ꯔꯤꯕ ꯐꯥꯎꯕ ꯑꯩ ꯅꯪꯕꯨ ꯉꯥꯏꯈꯤꯒꯅꯤ ꯀꯔꯤꯒꯨꯝꯕ ꯅꯪꯕꯨ ꯉꯥꯏꯅ ꯑꯩꯅ ꯍꯥꯟꯅ ꯇꯥꯏꯕꯪ ꯄꯥꯜꯁꯦ ꯊꯥꯗꯣꯛꯈꯤꯕ ꯇꯥꯔꯕꯁꯨ ꯅꯪ ꯑꯩꯒꯤ ꯃꯣꯡꯐꯝꯗ ꯑꯃꯨꯛꯇꯪꯗꯤ ꯂꯥꯛꯎꯀꯣ ꯄꯥꯈꯪ ꯃꯗꯨꯅ ꯑꯩꯒꯤ ꯊꯋꯥꯏ ꯑꯁꯤꯒꯤ ꯑꯄꯦꯟꯕ ꯑꯣꯏꯖꯔꯒꯦ ꯇꯥꯔꯛꯂꯤꯕ ꯃꯄꯤꯗꯨ ꯄꯤꯐꯝ ꯅꯥꯏꯔꯕ ꯈꯨꯗꯥꯡ ꯑꯗꯨꯅ ꯇꯩꯊꯣꯛꯏ ꯅꯣꯛꯐꯦꯠ ꯑꯃꯨꯛ ꯇꯧꯗꯨꯅ ꯅꯪꯅ ꯑꯩꯒꯤ ꯅꯥꯛꯇꯒꯤ ꯐꯅ ꯂꯥꯞꯅ ꯂꯩꯔꯕꯁꯨ ꯑꯩꯒꯤ ꯊꯃꯣꯏ ꯑꯁꯤꯗꯗꯤ ꯅꯍꯥꯛꯅ ꯈ꯭ꯋꯥꯏꯗꯒꯤ ꯅꯛꯅ ꯂꯩꯔꯤ ꯑꯩꯒꯤ ꯊꯃꯣꯏꯗ ꯅꯍꯥꯛ ꯂꯩꯔꯤ ꯅꯪ ꯑꯩꯗꯤ ꯀꯥꯏꯅꯕ ꯂꯩꯇꯦ ꯑꯩꯒꯤ ꯄꯨꯟꯁꯤꯅ ꯉꯁꯤꯁꯨ ꯅꯪꯒ ꯂꯣꯏꯅꯗꯨꯅ ꯂꯩꯔꯤ ꯃꯁꯤꯅ ꯑꯩꯒꯤ ꯑꯄꯦꯟꯕ ꯑꯣꯏꯗꯨꯅ ꯃꯄꯣꯛ ꯑꯁꯤꯃ ꯅꯪꯕꯨ ꯉꯥꯏꯔꯒꯦ ꯍꯌꯦꯡ ꯃꯄꯣꯛ ꯑꯃ ꯄꯣꯛꯂꯕꯁꯨ ꯑꯩꯗꯤ ꯅꯪꯒꯤꯗꯃꯛ ꯄꯣꯛꯂꯝꯒꯦꯀꯣ ꯄꯥꯈꯪ ꯅꯉꯣꯟꯗ ꯉꯥꯎꯖꯗꯨꯅ ꯋꯥꯈꯜ ꯈꯟꯅ ꯈꯟꯅ ꯆꯣꯛꯊꯔꯕ ꯃꯤꯁꯅꯥ ꯑꯅꯤꯗꯨ ꯇꯞꯅ ꯎꯏꯁꯤꯟꯈꯤ ꯏꯁꯤꯛ ꯍꯨꯟꯕ ꯑꯍꯤꯡ ꯑꯗꯨꯗ ꯂꯩꯁꯥ ꯀꯅꯥ ꯑꯃ ꯌꯥꯎꯗꯅ ꯑꯀꯤꯕ ꯍꯥꯏꯕꯁꯨ ꯈꯪꯗꯅ ꯈꯣꯡꯅꯥꯡ ꯎꯄꯥꯜꯒꯤ ꯃꯈꯥꯗ ꯅꯨꯡꯉꯥꯏꯅ ꯇꯨꯡꯈꯨꯜ ꯇꯥꯜꯂꯔꯤ ꯑꯍꯤꯡ ꯑꯗꯨꯅ ꯃꯃꯩ ꯇꯥꯔꯛꯄ ꯑꯃꯝꯕꯒ ꯑꯉꯥꯟꯕꯒ ꯁꯤꯟꯅꯈꯤꯕ ꯆꯤꯡꯈꯩꯅ ꯐꯤꯗꯨꯞ ꯍꯨꯜꯂꯛꯄ ꯃꯇꯝ ꯃꯐꯝ ꯈꯪꯗꯕ ꯁꯒꯣꯜꯒꯤ ꯃꯈꯣꯜꯅ ꯂꯩꯁꯥꯒꯤ ꯅꯥꯞꯄꯗ ꯑꯔꯥꯞꯄꯗꯒꯤ ꯇꯥꯔꯛꯂꯤ ꯑꯗꯨꯃꯛꯄꯨ ꯑꯣꯏꯔꯦ ꯍꯥꯏꯔꯁꯨ ꯂꯩꯁꯥ ꯃꯉꯣꯟꯗ ꯅꯥꯆꯨꯡꯕ ꯐꯥꯎꯔꯨꯗꯦ ꯃꯃꯤꯠ ꯑꯗꯨ ꯎꯏꯁꯤꯟꯗꯨꯅ ꯂꯩꯔꯤ ꯃꯤꯀꯨꯞ ꯑꯃ ꯍꯧꯈ꯭ꯔꯒ ꯁꯒꯣꯜꯒꯤ ꯃꯈꯣꯜ ꯑꯗꯨ ꯂꯦꯞꯈ꯭ꯔꯦ ꯃꯤꯀꯨꯞ ꯑꯗꯨꯒꯤ ꯃꯊꯪꯗ ꯌꯥꯝ ꯅꯛꯅ ꯈꯣꯡꯊꯥꯡꯒꯤ ꯃꯈꯣꯜ ꯇꯥꯔꯛꯏ ꯂꯨꯝꯊꯔꯕ ꯈꯣꯟꯖꯦꯜ ꯑꯃ ꯅꯥꯁꯣꯟꯅꯅ ꯇꯥꯔꯛꯏ ꯂꯩꯁꯥ ꯃꯃꯤꯠ ꯄꯥꯡꯂꯛꯏ ꯑꯗꯨꯒ ꯇꯞꯅ ꯍꯧꯒꯠꯂꯤ ꯄꯥꯈꯪ ꯂꯥꯛꯂꯤꯕ ꯃꯤꯁꯛ ꯑꯗꯨ ꯄꯥꯈꯪꯅꯤ ꯉꯁꯤꯁꯨ ꯃꯍꯥꯛꯀꯤ ꯃꯁꯛ ꯉꯥꯛꯂꯤ ꯂꯩꯁꯥꯒꯤ ꯑꯣꯏꯔꯝꯂꯤꯕ ꯃꯇꯧ ꯑꯁꯤꯗ ꯄꯥꯈꯪꯒꯤ ꯊꯃꯣꯏꯗꯨ ꯅꯨꯡꯁꯤꯕꯅ ꯁꯧꯗꯣꯛꯏ ꯂꯩꯁꯥ ꯊꯥꯖꯗꯕ ꯉꯛꯄ ꯄꯦꯟꯖꯕ ꯍꯔꯥꯎꯕ ꯍꯥꯏꯐꯝ ꯈꯪꯗꯕꯅ ꯃꯥ ꯀꯞꯄꯤ ꯀꯨꯝꯖꯥ ꯀꯌꯥ ꯎꯕ ꯐꯪꯂꯨꯗ꯭ꯔꯕ ꯄꯥꯈꯪꯕꯨ ꯃꯨꯟꯅ ꯌꯦꯡꯏ ꯄꯥꯈꯪ ꯅꯪ ꯑꯩꯒꯤ ꯄꯥꯈꯪꯗꯨꯅꯤ ꯑꯩ ꯉꯁꯤꯁꯨ ꯅꯪꯕꯨ ꯉꯥꯏꯔꯝꯂꯤꯅꯤ ꯑꯩ ꯅꯪꯕꯨ ꯉꯥꯏꯔꯝꯂꯤꯅꯤ ꯄꯥꯈꯪ ꯑꯩ ꯅꯪꯕꯨ ꯇꯥꯖꯩ ꯂꯩꯁꯥ ꯃꯣꯏꯅ ꯑꯩꯉꯣꯟꯗ ꯑꯣꯏꯗꯕ ꯉꯥꯡꯗꯨꯅ ꯑꯩꯕꯨ ꯋꯥꯈꯜ ꯍꯣꯡꯅꯕ ꯍꯣꯠꯅꯕꯅꯤ ꯑꯋꯥꯡꯒꯤ ꯂꯟꯐꯝꯗ ꯄꯥꯈꯪꯗꯨ ꯂꯩꯇ꯭ꯔꯦ ꯍꯥꯏꯗꯨꯅ ꯑꯩꯒꯤ ꯊꯃꯣꯏꯕꯨ ꯋꯥꯍꯟꯕꯅꯤ ꯑꯗꯨꯕꯨ ꯑꯩꯒꯤ ꯄꯥꯈꯪꯗꯤ ꯂꯩꯔꯤ ꯅꯪꯒꯤ ꯋꯥꯍꯩ ꯅꯪꯒꯤ ꯊꯃꯣꯏ ꯑꯩꯅ ꯅꯪꯕꯨ ꯊꯥꯖꯃꯟꯗꯨꯅ ꯑꯩꯅ ꯑꯉꯥꯎꯕꯤ ꯑꯣꯏꯗꯨꯅ ꯉꯁꯤꯁꯨ ꯅꯪꯕꯨ ꯉꯥꯏꯔꯝꯂꯤꯅꯤ ꯄꯥꯈꯪ
Asuk kuiba matamsi ai kaya wai khambra Laisagi matauda nungsi manbana pakhangna laisabu chena konsili Pakhangi mathada laisana pena kapsaba mikup asibu ngairakpa kuiri ngasidi laisagi ningba thungzari Pakhangi mathada laisa pena kappe Pakhang masu laisa mabu chena konduna kappe Laisagi mapi taithokpi Laisan khutta pairamba sanare parengdo munna yengduna Thaki washa Kayaki thawai ngasidi amata oiri Pakhang laisagi khutta pairiba sanare pareng adu munna yengduna mitlu anidagi pirang ihaurai Pakhangi mitki pina sanare pareng aduda taki Laisa nangi nungsibana chitmankibana asiba mahakna aibu puduna chatpa ngawkide nangi nungsibaduna pumnamakdagi pumthoi-thoiba nungsibani Pakhang awangi lanpamda yeknabana aibu phaki lanpha oina aibu puduna chatki numit kayani pangtingduna aibu thamki chada thakdaba makoina ot naibada zoktarba thawai asina numit kayani chaina kangki adubu laisa aina khwaidagi hena waba mikup khuding nangi wakal khanduna ege waba kauki dungaiba ibakta tauki laisa nangi nungsibana aise hinglakpani ai nangbu yamna nungsi Pakhangi awabagi wari taraga pakhangna waramgadabadu khallaga laisa hena wai adu wana nahakna khanglakpa adubu aigi phamdadi nahak sikre haibasi khak natana nangi pau takide pakhang nangi na pau takide Pakhangna wari lirai awangi lanpham aduda lanmi kaya siki lanmi kayana lanpha oina puki yeknaba lanmina makoibu sasan gumna otnai phubi hatningba matamda hatli Mayam maraktuda pakhangsu yauki numit kayani pangtingduna nungsa phauduna thamki ising marik ama pithakpagi mahut hena makoibu otki lanpha oiriba lanmi kaya mathang sirakhi adubu pakhangi thamoida khalli laisa nangdi aibu lakpa ngaibada aigi mai ka yengbada waramlamni ko ai nangi mangda lipningli ai siningdi aigi thamoida nangi sakta masila iba makai ai taibang panase thadokadaba pamui laisa ai nangi mangda yam lipningi Wakal adu khanduna thamoida laisabu ningsinglingai yeknabagi lanmi aduna pakhangbu tingkhang panma yotli na phurai Pakhang China du wana khangai wakalda ningsinglamba laisagi saktamdu mitmangda mayek sengna urakpagum laisagi nokmiba saktam adu urai laisagi saktam ningsinglakpada pakhang China du kaungna nokpet taurai mahaki haksangdagi ikhengna chingdol amadagi hatharakpa laizagum senthari adubu pakhang masada China amata phawkhijabagum nokmi ida tawduna laikhre aheng nungthil mafam marang khangdana mahakpo asum otuna phajinduna thamlakpa du kuiri adubu pakhangi thawaina haksangdagi mapal khak thokkide thadokduna khak chatkide otpa yaba otlaba matung asiba haksang mayam hundokpa puraklami mayamdugi marakta pakhangsu yauri makoina di siri haina khanduna azoba isingi ireida pakhang yauna asiba haksang pumnamak thadaki adubu pakhang sikide lairai amadagi athapa khul amagi khunjana pakhang buloki makoina pakhangbu laikanaki pakhang hingli adubu wakal takide makoina hagi ichanupa nahakpu kanano nangi namingna kari kaubage ai khangde isa nang kaida lege noisa pakhangi haukraba punsigi wari pumba kauki adubu thamoida hakraba laisagi maming adudi kauba ngamkhiche mahakna ningsingba ngamliba laisa khaktani sanglaba matam mahakna sonkiba isa nang lotgan isa nang thoro ai nang bu uningi nang lao ai nang bu uningi pakhangi asiguma mataw asida makhoi pumba pakhangi mari makhong amata thigatpa ngamkhide adubu mahaki punsida khwaidagi naknaba misak ama lei haibadi khangi mahak laisa haibidu kanano karamba lamdamda leibano mabu karam khangani kum ama asumna ngauna phaina wakal soiduna lenkibani pakhang adubu kaukhide mahakna nongma amatadi magi laisa kaubido nungsi wasakna kanbana thamoi anidi kisi kikiba karamnadi tatluni nungsibadagi henba kari lei mahakni pumnamaki athoiba
ꯀꯨꯝ ꯑꯃꯗꯣ ꯍꯧꯈ꯭ꯔꯒ ꯅꯣꯡꯃ ꯄꯥꯈꯪꯅ ꯅꯤꯡꯁꯤꯡꯂꯛꯏ ꯑꯩ ꯂꯥꯟꯃꯤꯅꯤ ꯑꯗꯨꯒ ꯄꯥꯈꯪ ꯑꯩꯒꯤ ꯃꯤꯡꯅ ꯄꯥꯈꯪ ꯑꯩꯒꯤ ꯄꯨꯟꯁꯤꯁꯨ ꯄꯥꯈꯪꯅꯤ ꯑꯗꯨꯒ ꯂꯩꯁꯥ ꯅꯪꯗꯤ ꯑꯩꯒꯤ ꯊꯃꯣꯏꯒꯤ ꯂꯩꯔꯦꯝꯕꯤꯅꯤ ꯑꯗꯨꯒ ꯑꯩꯅ ꯂꯩꯔꯤꯕꯅ ꯀꯗꯥꯏꯗ ꯑꯩꯕꯨ ꯂꯥꯟ ꯆꯠꯈꯤꯕ ꯅꯠꯇꯕ꯭ꯔꯥ ꯉꯥꯏꯍꯥꯛ ꯋꯥꯈꯜ ꯃꯨꯟꯅ ꯇꯧꯏ ꯌꯥꯝ ꯇꯞꯅ ꯑꯩ ꯌꯨꯝ ꯊꯥꯗꯣꯛꯂꯝꯗꯥꯏ ꯑꯔꯣꯏꯕ ꯑꯣꯏꯅ ꯑꯩꯅ ꯃꯥꯕꯨ ꯎꯔꯝꯕꯗꯣ ꯃꯥꯁꯨ ꯏꯉꯥꯡ ꯉꯥꯡꯗꯅ ꯃꯤꯂꯨ ꯏꯔꯥ ꯍꯧꯗꯨꯅ ꯑꯩꯕꯨ ꯌꯦꯡꯅ ꯂꯩꯍꯧꯕꯗꯣ ꯆꯨꯝꯃꯤꯗꯅ ꯑꯩꯅꯁꯨ ꯋꯥꯁꯛꯂꯝꯃꯤ ꯑꯩ ꯁꯣꯏꯗꯅ ꯂꯥꯛꯈꯤꯅꯤ ꯃꯥꯒꯤ ꯅꯤꯡꯉꯥꯏ ꯊꯦꯝꯈꯤꯅꯤ ꯑꯗꯨꯕꯨ ꯑꯩꯅ ꯉꯝꯈꯤꯒꯗ꯭ꯔꯥ ꯍꯧꯖꯤꯛꯇꯤ ꯑꯩꯒꯤ ꯄꯨꯟꯁꯤ ꯀꯔꯤꯅꯣ ꯑꯩ ꯈꯪꯕ ꯉꯝꯗ꯭ꯔꯦ ꯑꯃꯨꯛꯁꯨ ꯈꯜꯂꯤ ꯑꯩ ꯋꯥꯈꯜ ꯃꯥꯡꯕ ꯅꯠꯇꯦ ꯑꯩ ꯃꯥꯕꯨ ꯅꯤꯡꯁꯤꯡꯉꯤ ꯑꯩ ꯅꯤꯡꯁꯤꯡꯂꯤ ꯄꯨꯝꯅꯃꯛ ꯑꯩ ꯋꯥꯁꯛ ꯉꯥꯛꯀꯅꯤ ꯁꯣꯔ ꯇꯞꯅ ꯑꯃꯨꯛ ꯍꯣꯜꯂꯒ ꯃꯇꯝ ꯑꯁꯤꯕꯨ ꯀꯌꯥ ꯌꯥꯝꯅ ꯍꯧꯖꯤꯟꯈ꯭ꯔꯕꯅꯣ ꯂꯩꯁꯥ ꯃꯍꯥꯛꯅ ꯑꯩꯕꯨ ꯉꯥꯏꯔꯝꯈꯤꯒꯗ꯭ꯔꯥ ꯃꯅꯥꯛꯇ ꯃꯤ ꯆꯪꯂꯛꯏ ꯕꯨꯡꯉꯣ ꯆꯥꯛ ꯆꯥꯊꯣꯛꯂꯔꯣ ꯉꯛꯅ ꯍꯪꯉꯤ ꯈꯨꯔꯥ ꯀꯔꯤꯒꯨꯝꯕ ꯑꯝꯇ ꯍꯪꯖꯒꯦ ꯌꯥꯏ ꯀꯔꯤ ꯍꯪꯅꯤꯡꯕ ꯃꯐꯝ ꯑꯁꯤꯕꯨ ꯀꯔꯤ ꯀꯧꯕꯅꯣ ꯑꯩꯒꯤ ꯂꯝꯗꯝ ꯅꯠꯇꯦ ꯑꯗꯨꯒ ꯑꯩꯅ ꯃꯐꯝꯁꯤꯗ ꯏꯕꯨꯡꯉꯣ ꯅꯍꯥꯛꯄꯨ ꯀꯅꯥꯅꯣ ꯑꯩ ꯂꯥꯟꯃꯤ ꯑꯃꯅꯤ ꯏꯃꯨꯡꯗ ꯄꯥꯈꯪ ꯑꯗꯨꯗꯤ ꯑꯋꯥꯡꯒꯤ ꯂꯥꯟꯐꯝꯗ ꯂꯥꯟꯐꯝ ꯑꯗꯨꯗ ꯑꯩꯕꯨ ꯁꯤꯈꯤꯗꯕ꯭ꯔꯥ ꯑꯗꯨꯒ ꯑꯃꯨꯛꯁꯨ ꯃꯐꯝꯁꯤꯗ ꯑꯍꯜꯗꯨꯅ ꯋꯥꯔꯤ ꯄꯨꯝꯕ ꯂꯤꯕꯤꯔꯤ ꯑꯁꯤꯒꯤ ꯇꯨꯡꯗ ꯂꯥꯛꯈꯤ ꯌꯥꯡꯒꯣꯏ ꯁꯒꯣꯜ ꯇꯣꯡꯗꯨꯅ ꯎꯅꯤꯡꯕꯅ ꯈꯧꯔꯥꯡꯅ ꯂꯩꯁꯥ ꯃꯥꯒꯤ ꯃꯅꯥꯛꯇ ꯋꯥꯔꯤ ꯑꯗꯨ ꯇꯥꯔꯒ ꯂꯩꯁꯥ ꯀꯞꯆꯩ ꯄꯥꯈꯪꯅ ꯂꯩꯁꯥꯕꯨ ꯆꯦꯠꯅ ꯀꯣꯟꯗꯨꯅ ꯂꯩꯁꯥ ꯅꯪꯗꯤ ꯑꯩꯒꯤꯗꯃꯛ ꯀꯨꯝꯂꯥꯡ ꯆꯨꯞꯅ ꯁꯥꯠꯂꯝꯕꯤ ꯂꯩꯅꯤ ꯄꯥꯈꯪꯒꯤ ꯊꯋꯥꯏ ꯂꯩꯔꯥꯡꯅꯤ ꯅꯪꯕꯨ ꯑꯃꯨꯛ ꯊꯥꯗꯣꯛꯂꯔꯣꯏ ꯄꯥꯈꯪꯒꯤ ꯊꯋꯥꯏ ꯃꯆꯥꯕꯨ ꯑꯃꯨꯛ ꯍꯟꯅ ꯋꯥꯍꯜꯂꯔꯣꯏ